मैम ना हाप अधुना पिरो वाई जिनी जुम यौरकपागा हाप हाप 200 क्या ओइरगे हारो 400 गुड हाप हो दामनी पोइदे हाय मैम गुड मॉर्निंग यौरे अमुक मैम ट्रेन देगी कुमथारे लेट ओइरे ट्रेन से फजना दुना नुमित से यौखरे अदो चाकसु लामबदा लोइरे यौसला मतसु मैम यम यौनिंगबदा लोइरे चाकसु लामसले थिंगजेलेबा अदो गाड़ी लाइक बुकिंग तौबगा यौरे ने हेला और यम यौहे यौरकपागा बे क्यों है ना काय फमे पुसो पुसो अखोई नेबुगी थवाई वाने फोन तौरी अꯩꯅ ꯁꯤꯒꯤ ꯅꯥꯁꯦ ꯅꯍꯥꯟ ꯆꯠꯄꯗ ꯁꯤꯔ ꯆꯠꯀꯅꯤ ꯍꯥꯏꯅ ꯄꯨꯊꯣꯛꯑ ꯊꯝꯃꯝꯃꯤꯅꯦ ꯍꯥꯏꯕ ꯑꯗꯨꯒ ꯃꯄꯥꯅ ꯇ꯭ꯔꯦꯟꯗ ꯁꯤꯔꯨꯔꯅꯨ ꯍꯥꯏꯅ ꯊꯝꯃꯝꯕ ꯑꯗꯨꯗꯤ ꯑꯩꯁꯦ ꯄꯨꯔꯛꯏꯔꯥ ꯄꯨꯔꯛꯇ꯭ꯔꯦ ꯒ꯭ꯌꯥꯟ ꯇꯥꯔꯦ ꯆꯪꯉꯛꯄꯒ ꯁꯤ ꯍꯥꯟꯅ ꯊꯤꯕꯅꯦ ꯌꯨꯝꯗꯩꯁꯨ ꯏꯅꯦ ꯑꯃꯨꯛ ꯐꯣꯟ ꯇꯧꯔꯛꯏ ꯍꯪꯉꯛꯏ ꯁꯅꯥ ꯍꯧꯖꯤꯛ ꯇꯥꯡꯉꯦ ꯃꯥꯡꯈ꯭ꯔꯦ ꯀꯥꯏꯗꯤ ꯂꯋꯥꯏ ꯁꯥꯟꯅꯗꯣꯏꯅꯤ ꯑꯗꯨꯒ ꯁꯅꯥ ꯎꯔꯕꯅꯤꯅꯅꯦ ꯇꯥꯔꯦ ꯑꯗꯨꯒ ꯐꯃꯨꯡꯁꯦ ꯉꯥꯏꯍꯥꯛ ꯑꯩꯈꯣꯏ ꯃꯄꯥꯁꯦ ꯃꯈ꯭ꯋꯥꯡ ꯇꯤꯡꯊꯣꯛꯅꯤꯡꯉꯝꯃꯅꯤ ꯑꯗꯨꯅ ꯑꯩꯅ ꯕꯦꯗꯁꯤꯠꯁꯦ ꯑꯣꯟꯊꯣꯛꯄꯅꯤ ꯁꯨꯗꯣꯛꯎꯔꯒꯦ ꯐꯤꯔꯣꯟ ꯃꯌꯥꯝ ꯌꯥꯝꯃꯦ ꯍꯌꯦꯡꯗꯤ ꯑꯃꯨꯛ ꯄꯔꯨꯒꯤ ꯕꯥꯔꯗꯦꯅꯤꯅ ꯐꯤꯔꯣꯟꯁꯤꯡꯁꯦ ꯍꯌꯦꯡꯒꯤꯅ ꯑꯩꯅ ꯊꯝꯕ ꯌꯥꯗ꯭ꯔꯦ ꯂꯣꯏ ꯁꯨꯗꯣꯛꯑꯅꯤ ꯍꯧꯖꯤꯛ ꯆꯥ ꯊꯛꯑꯒ ꯙꯨꯞꯇꯤ ꯍꯣꯔꯦꯟ ꯁꯟꯗꯥꯗ ꯊꯥꯕ ꯍꯥꯏꯅꯤ ꯑꯗꯨꯅ ꯀꯥꯈꯠꯂꯛꯏꯅꯦ ꯑꯩꯈꯣꯏ ꯃꯊꯛꯁꯤꯗꯅꯦ ꯅꯣꯡꯗꯤ ꯆꯨꯈꯤꯕ ꯑꯣꯏ ꯃꯥꯜꯂꯦ ꯑꯗꯨꯅ ꯆꯦꯅ ꯃꯈꯣꯡ ꯑꯁꯤꯗꯤ ꯂꯣꯏꯅꯗꯤ ꯆꯣꯠꯂꯤ ꯇꯧꯅꯗꯤ ꯂꯩꯔꯝꯃꯤ ꯏꯁꯤꯡ ꯆꯥꯏꯗ꯭ꯔꯒꯁꯨ ꯑꯗꯨꯝ ꯈꯔꯗꯤ ꯅꯨꯡꯉꯥꯏꯔꯦ ꯅꯣꯡ ꯆꯨꯕꯤꯈ꯭ꯔꯕꯅꯤꯅ ꯅꯣꯡ ꯆꯨꯗꯗꯤ ꯈꯔ ꯀꯪꯉꯒ ꯀꯪꯉꯝꯒꯗꯕ ꯆꯣꯡꯈꯠꯂꯝꯃꯤ ꯐꯅ ꯌꯥꯝꯅ ꯍꯪꯒꯥꯝꯁꯦ ꯁꯤꯃꯇ ꯉꯥꯏꯔꯦ ꯑꯇꯩꯗꯤ ꯂꯣꯏ ꯃꯄꯥꯟ ꯁꯥꯈ꯭ꯔꯦ ꯍꯌꯦꯡꯂ ꯀꯩꯅꯣ ꯉꯁꯤꯗꯤ ꯀꯔꯤꯝ ꯅꯪꯉꯔꯣꯏ ꯕꯖꯥꯔ ꯆꯠꯂꯨꯕ ꯍꯣꯔꯦꯟ ꯁꯟꯗꯥ ꯆꯠꯂꯨꯕ ꯍꯥꯏꯗꯨꯅꯤ ꯉꯥ ꯂꯩꯔꯒ ꯀꯥꯡꯁꯣꯏ ꯆꯥꯔꯦ ꯑꯩꯈꯣꯏꯁꯦ ꯆꯔꯥ ꯐꯥꯔꯣꯏꯗ ꯃꯥꯜꯂꯦ ꯉꯥꯗ ꯍꯥꯞꯆꯤꯜꯂꯒ ꯊꯣꯡꯕ ꯍꯥꯏꯗꯨꯅꯤ ꯑꯗꯨꯒ ꯉꯁꯤꯗꯤ 3-5 ꯑꯃꯗꯤ ꯁꯨꯔꯦ ꯑꯩꯅ ꯃꯦꯔꯥꯒꯤ ꯊꯥꯡꯃꯩ ꯊꯥꯟꯗꯕ ꯅꯍꯥꯟ ꯊꯥꯜꯂꯝꯕꯗꯨꯗꯒꯤ ꯑꯗꯨꯝ ꯂꯩꯔꯦ ꯍꯣꯔꯦꯟ ꯁꯟꯗꯥꯗꯒꯤꯗꯤ ꯑꯃꯨꯛ ꯊꯥꯜꯂꯅꯤ इसिंग चाबीरी कना नोंग अखोइना चटपा नुमिदो नोंग चुबने अदुना तविरा मरक्तसु चुरम्बरा खंगे मखोंगदि चोटपनेना थवाई वाद्रे ममांगददि हैदराबाददगी लाकपदगी उ मोरोक लोइ कंगमबदोनि इसिंग चाबीनबा मी लेत्रबनेना अदु नोंगसु चुदो मतम ओइगिबदुना साकलामे मैसु फजन अनिसिसु लाममनी अदुना मोइ अथुबिदा चा असंगो मोइनिगी दुगा इगी चा बुतोपने अखोइ माना पोयो ममा हापी रही से अखोई परुना अस अखोई माई दुकान लोइबनी ङालितना कुरी लेस ngang दरबनीना को इनाउ नुपीनासु लून तो आई खंगमेना मो पंगलौदा लौथो चॉकलेट के पंचा चा दुना चाक चादिंगदे हजि मोमु मैम हापचले अखोई माई के हापी नै अदुको आइगी चा थकनबगिनी आई अखोई नेमबोंगना चाहौ चेंबा खापै चाहौ चेंबा थादर खरा चारे तारि कैनो आइदि चाक ngak वाली अदुगै फिरोन मयाम सिंग लोइ तिंगजली बैना सुलोर पर थिंगुरा कैनो अनि यंग नूडल्स दि चाइ जंग अदुगा अखोई नेमबोंगना चाहौ चेंबा हापे मनि चाहौ चेंबा सिना खुआउ सिदि लोइ मरक मनु मरक माइदा अमुक तंगदनी कदाई दे लौरुबा खंगदे अखोई नेमबोंगना हाउ तबना दुगी चाहौ चेंबा दुम केजी अमा मांगि बवानी अदुगा सिदि फजना हावरा चै प्लेट खुदिंग नेमबोंग हाविदा
ꯑꯃꯨꯛꯇꯪ ꯇꯅꯤ ꯍꯥꯎꯈꯤꯗꯦꯕ ꯑꯗꯨꯒ ꯁꯤꯅ ꯑꯩꯈꯣꯏ ꯃꯥꯅ ꯕꯣꯟ ꯔꯨꯇꯤꯅꯤꯁꯦ ꯅꯦ ꯂꯥꯎꯔꯦ ꯄꯨꯛꯁꯦ ꯑꯩꯈꯣꯏꯒꯤ ꯀꯩ ꯍꯥꯏꯅꯤ ꯏꯍꯥꯡ ꯍꯥꯡꯉꯨꯔꯕꯅꯤ ꯅꯨꯡꯗꯥꯡꯁꯨ ꯆꯥꯕ ꯃꯊꯣꯡ ꯃꯔꯝ ꯑꯝꯇ ꯈꯪꯉꯛꯇ꯭ꯔꯦ ꯑꯗꯨꯅ ꯆꯦꯡꯄꯥꯛꯀ ꯆꯥꯒ ꯊꯛꯆꯜꯂ ꯑꯩꯈꯣꯏ ꯃꯥꯅ ꯌꯦꯡꯉꯨꯅꯦ ꯁꯤꯕꯨ ꯆꯦꯡꯄꯥꯛꯀ ꯆꯥꯒ ꯊꯛꯆꯜꯂꯗꯣꯏꯅꯤꯅꯦ ꯂꯥꯎꯔꯦ ꯅꯨꯡꯗꯥꯡ ꯄꯨꯡ 12ꯗ ꯇꯣꯡꯉꯛꯄ ꯇ꯭ꯔꯦꯟꯅꯤ ꯑꯩꯈꯣꯏ ꯃꯥꯅ ꯆꯥꯎ ꯆꯥꯏꯅ ꯑꯦꯄꯜ ꯀꯣꯝꯂꯥ ꯀꯩꯀꯩꯅꯣ ꯃꯌꯥꯝ ꯍꯥꯞꯄꯛꯏꯅꯦ ꯁꯤꯗꯤ ꯑꯃꯨꯛꯁꯨ ꯆꯥꯔꯛꯇꯦ ꯆꯥꯛ ꯆꯥ ꯂꯣꯏꯔ ꯂꯥꯛꯑꯃꯤꯅ ꯄꯨꯡ 12ꯗꯤ ꯇꯨꯝꯃ ꯂꯥꯛꯑꯦ ꯑꯗꯨꯒ ꯊꯨꯝ ꯍꯥꯞꯄꯦ ꯑꯩꯈꯣꯏ ꯃꯥ ꯀ꯭ꯋꯥ ꯍꯥꯞꯄꯦ ꯀ꯭ꯋꯥꯁꯦ ꯑꯩ ꯆꯥꯕꯨꯗꯤ ꯌꯥꯝꯅ ꯆꯥꯕ ꯅꯠꯇꯦꯕꯀꯣ ꯁꯨꯄꯥꯔꯤ ꯃꯁꯛ ꯐꯖꯕꯁꯦ ꯁꯤꯅ ꯀꯩꯅꯣ ꯈꯪꯗ꯭ꯔꯦ ꯁꯨꯄꯥꯔꯤ ꯃꯁꯛ ꯐꯖꯕꯁꯦ ꯈꯜꯂꯒ ꯑꯃꯨꯛ ꯊꯨꯝꯖꯥꯛꯄꯤ ꯑꯣꯏ ꯂꯩꯔꯝꯃꯦ ꯑꯩꯈꯣꯏ ꯃꯥꯅ ꯑꯩꯈꯣꯏ ꯃꯥ ꯗꯨꯀꯥꯟꯗꯗꯤ ꯂꯩꯍꯧꯕ ꯑꯩꯈꯣꯏ ꯃꯥꯅ ꯍꯥꯞꯀꯅꯦꯅ ꯍꯥꯏꯕ ꯑꯩꯅ ꯍꯥꯞꯄꯅꯨ ꯑꯩꯈꯣꯏ ꯃꯄꯥꯗꯅ ꯑꯌꯥꯝꯕ ꯆꯥꯏꯕ ꯑꯩꯗꯤ ꯀꯌꯥ ꯆꯥꯗꯦ ꯊꯨꯝꯌꯥꯛꯄꯤꯁꯦ ꯊꯨꯝꯌꯥꯛꯄꯤꯁꯦ ꯏꯁꯤꯡ ꯍꯥꯏꯗꯤ ꯀꯨꯏꯅ ꯆꯥꯗꯅ ꯂꯩꯔꯗꯤ ꯆꯣꯠ ꯆꯣꯠ ꯂꯥꯎꯊꯔꯛꯄꯗ ꯆꯥꯅꯤꯡꯗꯕ ꯑꯩꯅ ꯍꯥꯞꯀꯅꯨ ꯍꯥꯏꯔꯒ ꯃꯥ ꯇꯨꯃꯤꯟꯅ ꯍꯥꯞꯆꯤꯟꯒꯦ ꯍꯥꯏꯅ ꯈꯜꯂꯦꯕ ꯑꯩꯅ ꯉꯥꯏꯍꯥꯛ ꯍꯤꯞꯄꯤꯉꯩꯗ ꯑꯗꯨ ꯊꯨꯝꯌꯥꯛꯄꯤ ꯑꯣꯏ ꯂꯩꯔꯝꯃꯦ ꯑꯗꯣ ꯍꯧꯖꯤꯛ ꯐꯔꯦ ꯍꯧꯖꯤꯛꯁꯤ ꯊꯣꯡꯖꯤꯜꯂꯅꯤ ꯃꯄꯥꯅ ꯑꯩꯅ ꯐꯤ ꯁꯨꯕ ꯆꯪꯈ꯭ꯔꯒꯦ ꯑꯩꯈꯣꯏ ꯃꯥ ꯀ꯭ꯋꯥ ꯁꯨꯄꯥꯔꯤꯁꯦ ꯃꯁꯛ ꯐꯖꯔꯦ ꯍꯥꯎꯁꯨ ꯍꯥꯎꯋꯦ ꯄꯥꯅꯁꯤꯗꯤ ꯑꯔꯦꯝꯕꯗ ꯑꯣꯏꯗꯣꯏꯅꯤ ꯄꯥꯅꯗꯤ ꯆꯥꯗꯦꯕ ꯑꯩꯗꯤ ꯁꯨꯄꯥꯔꯤꯁꯦ ꯁꯨꯝ ꯃꯔꯨ ꯑꯃ ꯑꯅꯤ ꯑꯍꯨꯝꯒ ꯑꯗꯨꯝ ꯆꯥꯅꯤꯡꯉꯤ ꯆꯥ ꯊꯛ ꯂꯣꯏꯕ ꯌꯨꯝꯁꯜꯂꯦ ꯑꯗꯨꯒ ꯐꯤ ꯁꯨꯔꯒꯦ ꯑꯩꯈꯣꯏ ꯃꯄꯥ ꯆꯥꯛꯈꯨꯝ ꯆꯪꯈ꯭ꯔꯦ ꯃꯥꯅ ꯃꯥ ꯊꯣꯡꯉꯛꯑꯒꯦ ꯑꯩ ꯊꯨꯝꯖꯥꯛꯄꯤ ꯅꯠꯇ꯭ꯔꯗꯤ ꯊꯦꯡꯗꯣꯔꯕ ꯑꯗꯨꯒ ꯂꯣꯏꯔꯦ ꯃꯌꯥꯝ ꯑꯩꯒꯤ ꯐꯤ ꯃꯌꯥꯝꯁꯦ ꯁꯨ ꯂꯣꯏꯔꯛꯄꯗ ꯁꯤꯗꯗꯤ ꯂꯤꯛꯄ ꯃꯥꯟꯗ ꯃꯌꯥꯝ ꯁꯤ ꯂꯣꯏꯔꯛꯄꯗ ꯄꯔꯨꯒ ꯁꯣꯅꯨꯒ ꯈꯠꯅꯔꯛꯄ ꯐꯨꯗꯕꯅꯤꯅ ꯑꯝꯇꯪꯗ ꯁꯥꯎꯅꯤꯡꯃꯟꯒꯦꯅ ꯐꯤꯁꯨ ꯈꯨꯌꯥꯝ ꯑꯃ ꯇꯧꯔꯕ ꯈꯨꯌꯥꯝ ꯑꯃꯅꯤ ꯅꯨꯃꯤꯠꯄꯨ ꯆꯠꯈ꯭ꯔꯦ ꯃꯌꯥꯝ ꯊꯦꯡꯉꯕꯅꯤꯅ ꯀꯪꯗꯣꯏꯔꯥ ꯀꯪꯉꯣꯏꯗ꯭ꯔꯥ ꯈꯪꯗꯦ ꯑꯗꯨꯕꯨ ꯑꯗꯨꯝ ꯐꯧꯗꯣꯛꯑꯅꯤ ꯑꯗꯨꯝ ꯅꯨꯡꯁꯥꯁꯤꯅ ꯀꯔꯤꯒ ꯅꯨꯡꯁꯥ ꯈꯔ ꯊꯣꯛꯄꯒ ꯀꯩꯒ ꯑꯗꯨꯝ ꯀꯪꯖꯔꯅꯤ ꯑꯗꯨꯒ ꯍꯌꯦꯡ ꯅꯣꯡꯉꯥꯟꯕꯗ ꯑꯃꯨꯛ ꯅꯨꯡꯁꯥ ꯐꯖꯅ ꯊꯣꯛꯂꯛ ꯃꯇꯝꯗ ꯐꯧꯗꯣꯛꯑꯗꯤ ꯆꯞ ꯆꯥꯔ ꯂꯧꯁꯟꯈꯤ ꯌꯥꯔꯦ ꯐꯤ ꯈꯨꯌꯥꯝꯁꯦ ꯌꯦꯡꯉꯨꯅꯦ ꯃꯌꯥꯝ ꯇ꯭ꯔꯦꯟꯗ ꯅꯩꯅꯔꯛꯄ ꯑꯗꯩꯗꯤ ꯌꯨꯝꯗꯁꯨ ꯅꯩꯅꯔꯝꯕ ꯐꯤ ꯃꯌꯥꯝ ꯈꯔ ꯑꯃꯁꯨ ꯂꯩꯔꯦ ꯕꯦꯗ ꯃꯣꯟ ꯀꯣꯚꯔ ꯀꯩꯀꯩ ꯑꯣꯏ ꯃꯥ ꯐꯤ ꯈꯨꯌꯥꯝ ꯑꯃ ꯌꯨꯝꯗꯒꯤ ꯅꯩꯅꯔꯛꯄꯁꯨ ꯑꯥꯗꯩ ꯈꯨꯌꯥꯝ ꯑꯃ ꯁꯤ ꯂꯣꯏꯔꯛꯄꯗ ꯑꯩꯅ ꯁꯥꯎꯅꯤꯡꯈꯤꯕꯗꯨ ꯂꯣꯏꯕꯅꯤ ꯃꯌꯥꯝ ꯂꯣꯏꯗꯤ ꯂꯣꯏꯔꯦ ꯑꯗꯨꯏꯁꯨ ꯅꯨꯡꯉꯥꯏꯔꯦ ꯐꯤ ꯁꯨꯗꯣꯛꯑꯃꯤꯅ ꯑꯗꯨꯒ ꯑꯩꯅ ꯊꯕꯛ ꯂꯣꯏꯁꯤꯜꯂꯛꯄꯗ ꯃꯄꯥꯟ ꯏꯟꯖꯥꯡ ꯊꯣꯡ ꯂꯣꯏꯔꯝꯃꯦ ꯊꯨꯝꯌꯥꯛꯄꯤ ꯊꯣꯡꯕ ꯑꯗꯣ ꯊꯨꯝꯌꯥꯛꯄꯤꯁꯦ ꯀꯨꯏꯅ ꯆꯥꯗꯅ ꯇꯧꯏ ꯃꯥꯜꯂꯦ ꯍꯥꯎꯗꯤ ꯍꯥꯎꯔꯝꯃꯦ ꯑꯗꯨꯝ ꯆꯥꯛ ꯆꯥꯅꯤꯡꯕꯒ ꯀꯔꯤꯒ ꯂꯥꯝꯕꯒ ꯀꯩꯅꯣ ꯈꯪꯗꯦ ꯑꯗꯣ ꯑꯥꯂꯨꯒ ꯈꯥꯃꯦꯟꯁꯤꯟꯕꯤ ꯃꯣꯔꯣꯛ ꯇꯪꯈꯥꯏ ꯇꯧꯅ ꯊꯣꯡꯉꯝꯃꯦ ꯌꯨꯝꯗꯒꯤ ꯄꯨꯔꯛꯄ ꯄꯩꯁꯥꯁꯤꯡꯗꯣ ꯆꯥꯡꯅ ꯄꯤꯔꯛꯑꯣ ꯍꯥꯏꯁꯤꯅꯤ ꯃꯥ ꯍꯥꯞꯄꯤꯔꯛꯄꯁꯤꯡꯗꯣ ꯍꯥꯞꯄꯒꯦ ꯍꯥꯏꯅ ꯍꯥꯞꯄꯣ ꯀꯌꯥ ꯔꯨꯄꯤꯁꯅꯣꯗꯣ ꯍꯥꯏꯔꯣ ꯄꯔꯣ 200 200 ꯑꯣꯏꯗꯤ 200 ꯈꯛꯇꯪ ꯇꯧꯔꯗꯣ ꯅꯪ ꯃꯌꯥꯝꯅ ꯍꯥꯞꯄ ꯊꯨꯅ ꯄꯤꯔꯛꯑꯣ ꯍꯥꯏꯁꯤꯅꯤ ꯁꯨꯝ ꯌꯧꯔꯛꯄꯒ ꯍꯥꯞꯄꯣ ꯃꯥ ꯍꯥꯞꯅꯤꯡꯉꯁꯤꯕꯨ ꯆꯪꯒꯅꯤ ꯑꯃꯃꯝꯗ ꯍꯥꯞꯄꯣ ꯑꯃꯃꯝꯗ ꯇꯧꯗꯣꯔꯤ राइट करो बेबी क्या नाम चल दो ये दो क्या हाफ खरगे परो 200 दू ना दू क्या नो 200 क्या हो रहा है 400 गुड हापो ओइना खरा पामगन मेनी दोना ओइना ना हापे जम ओइना ले समझ नहीं हराव रबो ना अमीर ओइ रबो जे लुपा पे करेगा मैं तो गरीब हूं ना आइजिनी ꯌꯨꯝꯗꯒꯤ ꯍꯥꯄꯛꯄ ꯐꯤꯔꯣꯟꯁꯤꯡꯁꯦ ꯇꯥꯏꯁꯜꯂꯒꯦ ꯐꯅꯦꯛ ꯑꯍꯨꯝꯁꯦ ꯑꯩꯗꯤ ꯍꯌꯦꯡꯁꯦ ꯑꯩꯈꯣꯏ ꯄꯔꯨꯒꯤ ꯕꯥꯔꯗꯦꯅ ꯁꯤꯗꯒꯤ ꯐꯖꯕ ꯑꯃ ꯍꯌꯦꯡ ꯄꯔꯨꯒꯤ ꯕꯥꯔꯗꯦꯒꯤ ꯁꯦꯠꯂꯕ ꯁꯤ ꯀꯂꯔꯁꯦ ꯈꯔ ꯂꯥꯏꯠ ꯑꯣꯏꯗꯣꯏ ꯃꯥꯜꯂꯦ ꯁꯤꯒꯤ ꯐꯅꯦꯛꯁꯤꯒ ꯂꯪꯕꯨꯗꯤ ꯃꯌꯥꯝ ꯂꯩ ꯁꯤꯅ ꯌꯥꯔꯗ ꯃꯥꯜꯂꯦ
ꯑꯅꯧꯕ ꯍꯥꯏꯁꯦ ꯑꯗꯨꯝ ꯁꯦꯠꯅꯤꯡꯉꯤꯅꯦ ꯂꯩꯔꯁꯨ ꯃꯌꯥꯝ ꯑꯗꯣ ꯕꯥꯔꯗꯦꯁꯦ ꯑꯩꯈꯣꯏ ꯌꯨꯝꯗ ꯇꯧꯔꯛꯄ ꯌꯥꯕꯅꯤꯀꯣ ꯃꯌꯥꯝꯅꯁꯨ ꯀꯃꯦꯟꯗꯁꯨ ꯍꯪꯉꯛꯄꯁꯨ ꯌꯥꯏ ꯑꯗꯣ ꯌꯨꯝꯗ ꯇꯧꯔꯗꯤ ꯌꯥꯝ ꯑꯩꯈꯣꯏꯁꯨ ꯍꯔꯥꯎꯗꯣꯏꯅꯦꯕ ꯄꯔꯣꯏꯁꯨ ꯅꯨꯡꯉꯥꯏꯗꯣꯏꯅꯤ ꯌꯨꯝꯒꯤ ꯃꯤꯌꯥꯝꯅꯁꯨ ꯍꯔꯥꯎꯗꯣꯏꯅꯤ ꯑꯩꯈꯣꯏꯅꯁꯨ ꯍꯦꯟꯅ ꯅꯨꯡꯉꯥꯏꯗꯣꯏꯅꯤ ꯑꯗꯨꯕꯨ ꯎꯄꯥꯏ ꯂꯩꯇꯕ ꯍꯥꯏꯇꯥꯔꯦ ꯑꯩꯈꯣꯏ ꯃꯄꯥꯒꯤ ꯁꯨꯇꯤ ꯂꯣꯏꯔꯦꯕ ꯃꯥꯁꯨ ꯅꯣꯡꯉꯥꯟꯕꯒ ꯑꯃꯨꯛ ꯆꯠꯈꯤꯗꯣꯔꯕꯅꯤ ꯑꯗꯩ ꯑꯥꯗꯒꯤ ꯕꯥꯔꯗꯦ ꯂꯣꯏꯕꯒ ꯂꯥꯛꯄꯗꯗꯤ ꯀꯩꯅꯣ ꯇꯧꯅꯔꯔꯣꯏꯗꯕ ꯃꯥꯒꯤ ꯁꯨꯇꯤ ꯂꯣꯏꯔꯛꯄꯒꯤ ꯃꯔꯝꯅ ꯑꯗꯨꯝ ꯂꯩꯔꯛꯇ꯭ꯔꯦ ꯌꯨꯝꯗ ꯑꯗꯣ ꯍꯌꯦꯡꯁꯦ ꯇꯧꯔꯔꯣꯏꯁꯤꯔꯗꯤ ꯈꯜꯂꯦ ꯑꯗꯣ ꯄꯥꯔꯨꯅꯁꯨ ꯆꯥꯎꯔꯕꯅꯤꯅ ꯃꯥꯏ ꯗꯦꯠꯀꯁꯦ ꯃꯥ ꯑꯗꯨꯝ ꯄꯥ ꯂꯩꯖꯩꯑꯕꯀꯣ ꯑꯗꯨꯗꯤ ꯅꯨꯡꯉꯥꯏꯇ꯭ꯔꯦ ꯁꯨꯝ ꯖꯨꯝ ꯑꯃꯅꯤ ꯇꯧꯔꯒ ꯆꯥꯃꯤꯟꯅꯕ ꯍꯥꯏꯗꯨꯅꯦꯅ ꯑꯗꯣ ꯐꯤꯞ ꯑꯁꯤꯒꯤ ꯃꯆꯨꯁꯤꯒꯤ ꯐꯅꯦꯛꯁꯦ ꯑꯩꯅ ꯁꯤ ꯁꯦꯠꯅꯤꯡꯕꯅꯦ ꯑꯗꯣ ꯁꯤꯒꯤ ꯂꯪ ꯂꯩꯇ꯭ꯔꯦ ꯁꯟꯗꯥꯕꯨ ꯇꯥꯁꯜꯂꯦ ꯃꯌꯥꯝ ꯐꯤ ꯂꯧꯁꯜꯂꯒ ꯕꯖꯥꯔ ꯉꯥꯏꯍꯥꯛ ꯊꯣꯛꯎꯈꯤꯒꯦ ꯄꯔꯨꯒꯤ ꯕꯥꯔꯗꯦꯒꯤ ꯀꯦꯛ ꯃꯆꯥ ꯑꯝꯇꯪꯗꯤ ꯁꯤꯡꯕꯤꯔꯝꯒꯦ ꯅꯠꯇ꯭ꯔꯗꯤ ꯍꯌꯦꯡ ꯐꯪꯗꯕ ꯈꯪꯗꯦ ꯑꯗꯨꯒ ꯃꯌꯥꯝ ꯑꯩꯁꯦ ꯑꯩꯈꯣꯏ ꯄꯔꯨꯒꯤ ꯀꯦꯛ ꯍꯥꯏꯕ ꯂꯩꯔꯤꯁꯦ ꯑꯗꯨꯒ ꯀꯔꯝꯕꯅ ꯐꯗꯣꯏꯅꯣ ꯌꯦꯡꯉꯒ ꯀꯦꯛ ꯑꯣꯔꯗꯔ ꯑꯃ ꯇꯧꯕꯤꯔꯝꯕꯅꯤ ꯅꯨꯡꯉꯥꯏꯇꯦ ꯑꯗꯨꯝ ꯈꯪꯕ꯭ꯔꯥ ꯆꯥꯎꯔꯛꯑꯗꯤꯅꯦ ꯃꯣꯏ ꯊꯣꯛꯄ ꯑꯗꯨꯝ ꯇꯧꯈꯤꯗ꯭ꯔꯕꯅꯤ ꯑꯗꯨꯝ ꯄꯤꯕꯅꯤꯅ ꯃꯥ ꯕꯥꯔꯗꯦꯒꯥꯏ ꯆꯣꯡꯖꯕꯁꯦ ꯑꯗꯨꯝ ꯅꯨꯡꯉꯥꯏꯔꯛꯇꯕ ꯋꯥꯁꯨ ꯋꯥꯔꯤꯅꯤꯀꯣ ꯃꯌꯥꯝ ꯆꯠꯈꯤꯕꯗꯒꯤ ꯑꯗꯨꯝ ꯍꯜꯂꯛꯄꯒ ꯑꯗꯨꯝ ꯀꯩꯅꯣ ꯇꯧꯕꯒ ꯈꯣꯠꯄꯒ ꯑꯩꯈꯣꯏ ꯃꯄꯥꯒꯤ ꯅꯨꯃꯤꯠ ꯅꯤꯅꯤ ꯍꯨꯝꯅꯤ ꯈꯛꯇꯪ ꯃꯇꯝꯒ ꯂꯩꯔꯝꯃꯗꯦꯕ ꯌꯨꯝꯗ ꯇꯧꯔꯒ ꯂꯥꯛꯑꯒ ꯑꯗꯨꯝ ꯏꯪꯅ ꯂꯩꯕ ꯌꯥꯕꯅꯦ ꯑꯗꯨ ꯎꯄꯥꯏ ꯂꯩꯇ꯭ꯔꯦ ꯁꯤꯗ ꯑꯗꯨꯝ ꯑꯩꯈꯣꯏ ꯌꯨꯝ ꯑꯃꯅꯤ ꯇꯧꯔꯒ ꯆꯥꯛ ꯆꯥꯃꯤꯟꯅꯅꯕ ꯍꯥꯏꯅ ꯈꯟꯕꯅꯦ ꯑꯗꯨꯒ ꯀꯦꯛ ꯑꯣꯔꯗꯔ ꯇꯧꯔꯝꯃꯒ ꯍꯩꯔꯨꯛ ꯈꯔ ꯂꯩꯔꯛꯄꯅꯦ ꯍꯌꯦꯡꯗꯤ ꯅꯣꯡꯉꯥꯜꯂꯛꯄꯒ ꯀꯣꯛꯂꯨ ꯇꯨꯝꯃꯒ ꯏꯆꯥꯒꯤ ꯅꯥꯗ ꯌꯦꯛꯇꯕ ꯍꯥꯏꯅ ꯈꯨꯔꯨꯝꯕꯤꯒꯦ ꯍꯥꯏꯅ ꯏꯁꯣꯔꯗ ꯍꯌꯦꯡ ꯃꯤꯊꯥꯏ ꯑꯃꯒ ꯂꯩꯔꯛꯑꯒ ꯁ꯭ꯋꯤꯠ ꯈꯔ ꯂꯩꯔꯛꯑꯒꯅꯦ ꯂꯐꯣꯏꯒ ꯑꯪꯒꯨꯔꯒ ꯂꯩꯔꯛꯄꯅꯦ ꯑꯁꯤ ꯍꯌꯦꯡ ꯀꯠꯂꯅꯤ ꯁꯟꯗꯥ ꯇꯥꯔꯦ ꯃꯌꯥꯝ ꯍꯧꯖꯤꯛ ꯌꯦꯔꯨꯝ ꯍꯩꯊꯔꯒ ꯙꯨꯞ ꯊꯥꯗꯣꯛꯑꯒꯦ ꯑꯩꯒꯤ ꯃꯦꯔꯥꯏ ꯋꯥꯅ ꯈꯜꯂꯝꯃꯅꯤ ꯀꯨꯏꯔꯦ ꯋꯥꯒ ꯃꯩ ꯊꯥꯜꯂꯛꯇꯕ ꯍꯥꯏꯅ ꯑꯗꯨꯅꯤ ꯑꯩ ꯊꯃꯣꯏꯁꯦ ꯅꯨꯡꯉꯥꯏꯗꯨꯝ ꯃꯦꯔꯥꯏ ꯋꯥꯗꯒ ꯃꯩ ꯊꯥꯟꯕꯁꯦꯅꯦ ꯁꯨꯝ ꯉꯥꯜꯂꯕꯣꯏ ꯀꯔꯤꯕꯣꯏ ꯅꯨꯡꯉꯥꯏꯗ ꯋꯥꯈꯜ ꯑꯃ ꯍꯧꯔꯣ ꯅꯨꯡꯗꯥꯡꯒꯤ ꯄꯣꯏꯗꯤ ꯑꯗꯨꯒ ꯁꯤꯅ ꯍꯪꯒꯥꯝꯁꯦ ꯑꯩꯈꯣꯏ ꯃꯄꯥ ꯃꯥ ꯀꯩꯅꯣꯝꯒ ꯊꯣꯡꯉ ꯆꯥꯗꯣꯔꯦ ꯍꯥꯏꯅ ꯄꯨꯔꯥ ꯄꯥꯝꯕꯤ ꯑꯣꯏꯅ ꯐꯨꯛꯈ꯭ꯔꯦ ꯃꯌꯥꯝ ꯂꯦꯟꯊꯠꯈ꯭ꯔꯦ ꯃꯥ ꯍꯥꯎꯕ ꯆꯥꯗꯣꯔꯦꯅ ꯑꯩꯅ ꯉꯥꯒ ꯊꯣꯡꯒꯗ꯭ꯔꯥ ꯍꯥꯏꯅ ꯈꯟꯕꯁꯤꯅꯤ ꯑꯗꯣ ꯃꯥ ꯆꯥꯅꯤꯡꯕ ꯆꯥꯖꯔꯁꯅꯨ ꯀꯛꯈ꯭ꯔꯦ ꯄꯨꯔꯥ ꯄꯥꯝꯕꯤ ꯑꯣꯏꯅ ꯃꯥꯇꯗꯤ ꯈꯔ ꯄꯥꯝꯃꯦꯕ ꯑꯩꯁꯨ ꯊꯣꯏꯅ ꯍꯦꯟꯅ ꯄꯥꯝꯗꯦꯕꯀꯣ ꯅꯣꯡ ꯐꯥꯗꯣꯛꯀ ꯑꯗꯨꯝ ꯀꯣꯂꯤ ꯍꯋꯥꯏ ꯃꯔꯨ ꯀꯩꯀꯩ ꯔꯥꯖꯃꯥ ꯃꯔꯨꯒ ꯍꯥꯞꯄ ꯀꯥꯡꯁꯣꯏ ꯊꯣꯡꯕꯗꯤ ꯑꯗꯨꯝ ꯍꯥꯎꯋꯦ ꯐꯖꯔꯦ ꯃꯅꯥꯁꯦ ꯑꯗꯣ ꯃꯌꯥꯝ ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ ꯉꯁꯤꯒꯤꯗꯤ ꯃꯊꯪꯒꯤ ꯚꯤꯗꯤꯑꯣꯗ ꯑꯃꯨꯛ ꯊꯦꯡꯅꯔꯁꯤ ꯋꯥꯔꯦ ꯃꯌꯥꯝ ꯐꯖꯅ